ꯉꯁꯤꯒꯤ ꯕ꯭ꯂꯣꯛꯁꯤꯗꯤ ꯃꯌꯥꯝ ꯑꯩꯒꯤ ꯏꯇꯥꯎ ꯇꯣꯝꯕꯒꯤꯗꯃꯛꯇ ꯅꯝꯖꯕ ꯕ꯭ꯂꯣꯛꯅꯤ ꯃꯌꯥꯝ꯫ ꯑꯩ ꯍꯧꯖꯤꯛ ꯌꯥꯏꯉꯪꯄꯣꯛꯄꯤ ꯕꯖꯥꯔꯗ ꯂꯩꯌꯦ꯫ ꯑꯩ ꯏꯃꯥꯟꯅꯕ ꯌꯥꯏꯉꯪꯄꯣꯛꯄꯤꯗꯒꯤ ꯑꯩꯅ, ꯃꯥꯗꯣ ꯁ꯭ꯀꯨꯜꯗꯒꯤ ꯍꯜꯂꯛꯄꯅꯦ꯫ ꯉꯁꯤꯁꯦ ꯄꯥꯔꯇꯤ ꯑꯃꯇꯪ ꯑꯩ ꯆꯠꯂꯝꯗꯥꯏꯒꯤ ꯇꯧꯃꯤꯟꯅꯁꯦꯅꯀꯣ꯫ ꯑꯩꯈꯣꯏ ꯚꯥꯏ ꯇꯣꯝꯕꯒ ꯔꯥꯀꯦꯁꯀꯅ ꯁꯤꯟꯕꯤꯔꯛꯑꯒ, ꯑꯩꯈꯣꯏ ꯚꯥꯏ ꯇꯣꯝꯕ ꯍꯥꯏꯁꯤꯅ ꯁꯣꯝꯕꯨꯡꯗꯩꯅꯤ, ꯑꯗꯨꯒ ꯑꯩꯈꯣꯏꯒꯤ ꯚꯥꯏ ꯔꯥꯀꯦꯁꯁꯤꯅ ꯂꯝꯂꯥꯏꯗꯒꯤꯅꯤ, ꯑꯗꯨꯒ ꯑꯩꯅ ꯂꯧꯕ ꯍꯧꯖꯤꯛ ꯂꯥꯛꯆꯔꯤꯁꯤ ꯏꯃꯥꯟꯅꯕꯁꯤꯅ ꯌꯥꯏꯉꯪꯄꯣꯛꯄꯤꯗꯒꯤꯅꯤ ꯃꯌꯥꯝ꯫ ꯍꯧꯖꯤꯛ ꯏꯃꯥꯟꯅꯕ ꯑꯝꯇ ꯄꯤꯛ ꯑꯞ ꯇꯧꯔꯨꯈꯤꯒꯦ, ꯑꯩ ꯂꯧꯕ ꯂꯥꯛꯏꯅꯦ, ꯑꯗꯨꯒ ꯆꯠꯂꯒꯦ꯫ ꯃꯌꯥꯝ, ꯑꯩ ꯍꯧꯖꯤꯛ ꯏꯃꯥꯟꯅꯕ ꯂꯧꯔ ꯂꯥꯛꯑꯦ꯫ ꯍꯧꯖꯤꯛ ꯑꯩꯈꯣꯏ ꯆꯠꯇꯣꯏꯁꯦ ꯀꯥꯏꯗꯅꯦꯕ ꯚꯥꯏ? ꯕꯤꯖꯂꯤ ꯒꯥꯔꯗꯦꯟ꯫ ꯒꯥꯔꯗꯦꯟ꯫ ꯕꯤꯖꯂꯤ ꯒꯥꯔꯗꯦꯟꯗ ꯍꯧꯖꯤꯛ ꯆꯠꯅꯕꯒꯤꯗꯃꯛꯇ ꯑꯩꯈꯣꯏ ꯏꯃꯥꯟꯅꯕ ꯂꯧꯔꯦ꯫ ꯍꯧꯖꯤꯛ ꯃꯣꯏ ꯑꯅꯤꯗꯣ ꯉꯥꯏꯗꯨꯅ ꯂꯩꯔꯝꯃꯅꯤ ꯈꯧꯔꯥꯡꯅ, ꯑꯗꯨꯅ ꯑꯩꯈꯣꯏ ꯆꯠꯅꯕ ꯇꯧꯖꯔꯒꯦ꯫ ꯑꯩꯈꯣꯏ ꯆꯠꯅꯤꯡꯉꯥꯏꯒꯤ ꯊꯥꯎ ꯐꯨꯜ ꯍꯥꯟꯖꯜꯂꯒ ꯀꯥꯞꯊꯔꯨꯔꯒꯦ ꯉꯁꯤꯗꯤ꯫ ꯐꯨꯜ ꯍꯥꯟꯖꯜꯂꯒ ꯍꯦꯛꯇ ꯀꯥꯞꯊꯔꯨꯔꯒꯦꯅ ꯇꯧꯔꯕꯅꯦ꯫ ꯃꯣꯏꯔꯥꯡ ꯌꯧꯔꯁꯨ ꯌꯥꯔꯦ ꯁꯤꯗꯤ꯫ ꯑꯩꯈꯣꯏ ꯏꯕꯥꯏꯍꯣꯏꯗꯒꯤ ꯒꯥꯔꯤꯁꯤ ꯑꯃ ꯆꯦꯟꯖ ꯇꯧꯔꯒ ꯑꯃꯨꯛ ꯊꯣꯛꯅꯕ ꯇꯧꯖꯔꯒꯦ꯫ ꯇꯣꯝꯕꯗꯤ? ꯇꯣꯝꯕꯗꯤ ꯍꯩꯔꯝꯕꯁꯦ꯫ ꯇꯣꯝꯕꯔꯣ? ꯑꯩꯈꯣꯏ ꯆꯠꯄ ꯍꯧꯔꯒꯦ ꯍꯧꯖꯤꯛ꯫ ꯒꯥꯔꯤ ꯊꯧꯗꯣꯔꯛꯑꯦ꯫ ꯑꯩꯈꯣꯏ ꯏꯕꯥꯏꯗꯒꯤ ꯒꯥꯔꯤ ꯃꯆꯥ ꯑꯣꯏꯗꯅ ꯅꯣꯡ ꯁꯤꯡꯒꯤ ꯐꯤꯕꯝꯁꯦ ꯀꯌꯥ ꯅꯥꯇꯩ ꯆꯥꯗꯦꯅ ꯒꯥꯔꯤ ꯑꯆꯧꯕꯗ ꯑꯣꯏꯅ ꯆꯠꯀꯦꯗ꯫ ꯑꯗꯨꯁꯨ ꯅꯨꯡꯉꯥꯏꯅꯦꯍꯦ꯫ ꯍꯣꯏ, ꯑꯗꯨ ꯑꯗꯥ ꯄꯥꯝꯗꯦ ꯑꯩꯈꯣꯏ, ꯁꯤꯁꯤꯅ ꯍꯦꯟꯅ ꯅꯨꯡꯉꯥꯏꯖꯔꯦ꯫ ꯏꯇꯥꯎ ꯔꯥꯀꯦꯁ ꯊꯦꯡꯅꯔꯦ ꯍꯧꯖꯤꯛ꯫ ꯑꯗꯣ ꯚꯥꯏꯁꯤ ꯍꯧꯖꯤꯛ, ꯚꯥꯏꯒ ꯚꯥꯏ ꯇꯣꯝꯕ ꯍꯧꯖꯤꯛ ꯊꯦꯡꯅꯗ꯭ꯔꯤ꯫ ꯚꯥꯏ ꯇꯣꯝꯕ ꯑꯩꯅ ꯅꯝꯕꯤꯔꯤꯕ ꯚꯤꯗꯤꯑꯣꯁꯦ ꯚꯥꯏ ꯇꯣꯝꯕꯒꯤꯅꯤ, ꯑꯗꯣ ꯃꯥ ꯃꯁꯥꯃꯛ ꯊꯦꯡꯅꯗ꯭ꯔꯤ ꯍꯧꯖꯤꯛ꯫ ꯃꯥꯒ ꯇꯧꯔꯒ ꯆꯥꯛ ꯊꯣꯡꯕ ꯍꯧꯍꯜꯂꯝꯃꯒꯦ꯫ ꯑꯩꯈꯣꯏꯒꯤ ꯑꯁꯣꯝꯗ ꯀꯔꯥꯎꯀꯦꯗ ꯑꯝꯇ ꯈꯣꯡꯊꯅꯕ ꯑꯝꯇ ꯀꯩꯅꯣ ꯇꯧꯔ ꯂꯥꯛꯑꯣ ꯚꯥꯏ, ꯂꯥꯛꯑꯣ꯫ ꯊꯧꯔꯁꯦ꯫ ꯏꯇꯥꯎꯔꯣ? ꯑꯩꯈꯣꯏ ꯌꯥꯝꯅ ꯉꯁꯤ ꯅꯧꯅ ꯈꯪꯅꯒꯗꯕꯅꯤ ꯀꯥꯏ꯫ ꯚꯥꯏ, ꯀꯩ ꯃꯤꯡ ꯀꯧꯕ? ꯑꯩ ꯃꯪꯒꯤ꯫ ꯃꯪꯒꯤ꯫ ꯑꯣ꯫ ꯑꯩꯈꯣꯏ ꯍꯧꯖꯤꯛ ꯃꯐꯝꯁꯤ ꯌꯧꯔꯦ, ꯕꯤꯖꯂꯤ ꯒꯥꯔꯗꯦꯟ, ꯕꯤꯖꯂꯤ ꯂꯩꯀꯣꯜ ꯍꯥꯏꯕ ꯃꯐꯝꯗꯨꯗꯅꯤ꯫ ꯑꯩꯈꯣꯏ ꯏꯇꯥꯎꯅ ꯌꯥꯝ ꯋꯥꯅ ꯁꯣꯝꯗ ꯀꯟꯅ ꯍꯣꯠꯅꯕꯤ ꯂꯩꯔꯝꯃꯦ꯫ ꯑꯩꯈꯣꯏ ꯏꯇꯥꯎ ꯑꯩꯒ ꯂꯥꯛꯃꯤꯟꯅꯈꯤꯕꯗꯨ ꯃꯥꯅ ꯁꯤꯗ ꯑꯩꯈꯣꯏꯒꯤ ꯆꯥꯅꯕ ꯃꯅꯥ ꯃꯁꯤꯡ ꯁꯦꯝꯖꯕꯤꯔꯦ꯫ ꯑꯩꯈꯣꯏꯒꯤ ꯏꯇꯥꯎ ꯁꯤ ꯂꯩꯖꯔꯦ꯫ ꯑꯩꯅ ꯉꯁꯤ ꯅꯝꯖꯔꯛꯏꯕ ꯕ꯭ꯂꯣꯛ ꯑꯁꯤ ꯑꯩꯈꯣꯏ ꯏꯇꯥꯎ ꯑꯁꯤꯒꯤꯅꯤ꯫ ꯏꯇꯥꯎ ꯑꯝꯇ ꯌꯦꯡꯁꯤ꯫ ꯃꯈꯥ ꯇꯥꯕꯗꯤ ꯑꯩꯈꯣꯏ ꯏꯇꯥꯎꯁꯤꯗ ꯕ꯭ꯂꯣꯛꯁꯦ ꯁꯤꯟꯅꯖꯔꯛꯑꯒꯦ꯫ ꯚꯥꯏ, ꯉꯥꯅꯨꯁꯦ ꯑꯝꯇ ꯌꯦꯡꯒꯦ ꯌꯥꯏꯅꯀꯣ ꯚꯥꯏ? ꯉꯥꯅꯨꯁꯦ ꯑꯝꯇ ꯌꯦꯡꯒꯦꯀꯣ ꯚꯥꯏ, ꯅ ꯍꯣꯏ ꯌꯥꯏꯗꯅꯀꯣ? ꯄꯨꯖꯥꯔꯤꯗꯤ ꯐꯖꯅ ꯅꯩꯔꯕ ꯄꯨꯖꯥꯔꯤꯅꯦ ꯃꯌꯥꯝ꯫ ꯃꯁꯤꯃꯗꯤ ꯍꯥꯎꯅꯤ ꯍꯥꯎꯔꯣꯏ ꯃꯌꯥꯝꯅ ꯀꯣꯃꯦꯟ ꯇꯧꯕꯤꯔꯝꯃꯨ꯫ ꯍꯧꯖꯤꯛ ꯍꯧꯕꯗ ꯉꯥꯏꯔꯤꯀꯣ, ꯑꯁꯦꯡꯕ ꯄꯨꯖꯥꯔꯤꯅꯦ꯫ ꯄꯤꯛꯅꯤꯛ ꯄꯥꯔꯇꯤꯅꯆꯤꯡꯕ ꯀꯌꯥ ꯃꯌꯥꯝ ꯋꯥꯏꯕꯤꯅꯤꯡꯕ ꯂꯩꯔꯁꯨ ꯑꯩꯈꯣꯏ ꯁꯤꯒꯤ ꯕꯥꯃꯣꯟꯁꯦ, ꯃꯩꯇꯩ ꯕꯥꯃꯣꯟ ꯑꯗꯨꯝ ꯍꯥꯏꯔꯁꯨ ꯌꯥꯔꯦꯀꯣ꯫ ꯑꯗꯨꯝ ꯃꯌꯥꯝꯅ ꯁꯨꯃꯥꯏꯅ ꯅꯦꯛꯄꯤꯔꯁꯨ ꯌꯥꯅꯤ, ꯌꯥꯝꯅ ꯍꯥꯎꯕꯅꯦ꯫ ꯃꯌꯥꯝꯅ ꯃꯥꯒꯤ ꯈꯨꯠꯇ ꯇꯦꯁ ꯇꯧꯕꯤꯔꯕꯁꯤꯡꯅ ꯌꯥꯝꯅ ꯊꯣꯏꯗꯣꯛ ꯍꯦꯟꯗꯣꯛꯅ ꯈꯪꯕꯤꯔꯅꯤ꯫ ꯆꯥꯗ꯭ꯔꯤ ꯃꯈꯩꯅꯗꯤ ꯈꯪꯉꯔꯣꯏ꯫ ꯅꯪꯅ ꯍꯦꯛꯇ ꯇꯧꯔꯛꯂꯕꯅꯤ ꯁꯤꯗꯤ꯫ ꯍꯥꯎꯔꯗꯕꯅꯤ꯫ ꯃꯀꯣꯛꯅ ꯃꯔꯨꯅꯤ꯫ ꯑꯩꯈꯣꯏ ꯉꯁꯤꯒꯤ ꯄꯥꯔꯇꯤꯁꯤꯡ ꯁꯣꯝꯗ ꯂꯩꯖꯔꯦ꯫ ꯍꯩꯕꯅꯦ ꯐꯖꯅ꯫ ꯑꯩꯈꯣꯏꯒꯤ ꯁꯞꯄꯣꯔꯇꯔ ꯂꯩꯔꯦ ꯁꯣꯝꯗ, ꯍꯦꯜꯄꯔ꯫ ꯑꯩꯅ ꯊꯣꯡꯕꯩ ꯁꯥꯔꯝꯒꯗꯕꯅꯦ ꯚꯥꯏ꯫ ꯑꯂꯨ ꯍꯥꯞꯄꯩ ꯇꯥꯏꯃꯤꯡꯁꯤꯀꯣ꯫ ꯑꯗꯨ ꯌꯥꯔꯔꯣꯏ꯫ ꯅꯪ ꯊꯣꯡꯕ ꯃꯥꯟꯗꯣꯏꯅꯦ꯫ ꯑꯩꯈꯣꯏ ꯉꯁꯤ ꯀꯩꯒꯨꯝꯕ ꯍꯥꯎꯔꯗꯤ ꯔꯥꯀꯦꯁꯅ ꯑꯂꯨ ꯍꯥꯞꯄꯩ ꯑꯣꯏꯗꯣꯏꯅꯤꯀꯣ ꯁꯦ꯫ ꯍꯥꯎꯔꯗꯤ ꯑꯂꯨ ꯍꯥꯞꯄꯩ ꯑꯣꯏꯗꯣꯏꯅꯤ꯫ ꯍꯥꯎꯔꯝꯗ꯭ꯔꯒꯅ ꯚꯥꯏꯅ ꯊꯣꯡꯕꯒꯤ꯫ ꯃꯌꯥꯝ ꯇꯦꯁ ꯃꯆꯥ ꯑꯃꯇꯪ ꯇꯧꯃꯤꯟꯅꯁꯤ꯫ ꯑꯣ, ꯐꯪꯉꯦ ꯁꯤꯗꯤ꯫ ꯃꯣꯔꯣꯛꯇꯤ ꯈꯤꯇꯪ ꯁꯥꯔꯞꯅꯦ꯫ ꯏꯁꯤꯡꯒ ꯊꯛꯆꯜꯂ ꯍꯥꯞꯆꯜꯂ ꯐꯒꯗ꯭ꯔꯥ? ꯃꯍꯥꯎ ꯊꯤ ꯍꯥꯎꯔꯦ꯫ ꯑꯩꯈꯣꯏ ꯚꯥꯏꯅ ꯌꯥꯝ ꯀꯟꯅ ꯍꯣꯠꯅꯕꯤꯔꯤ ꯁꯣꯝꯗ꯫ ꯑꯩꯅ ꯚꯤꯗꯤꯑꯣ ꯀꯟꯅ ꯅꯝꯖꯔꯤ꯫ ꯑꯩꯈꯣꯏ ꯚꯥꯏꯁꯨ ꯀꯟꯅ ꯌꯦꯡꯖꯔꯤ꯫ ꯏꯟꯖꯥꯡ ꯃꯅꯥ ꯃꯁꯤꯡ ꯁꯦꯝꯃꯝꯃꯒ ꯀꯟꯅ ꯌꯦꯡꯖꯔꯤ ꯑꯩꯈꯣꯏ ꯚꯥꯏꯁꯨ꯫ ꯃꯆꯨꯁꯤ ꯌꯦꯡꯕꯤꯔꯣꯗꯅ ꯃꯌꯥꯝ꯫ ꯃꯌꯥꯝ, ꯑꯗꯨꯗꯤ ꯑꯩꯈꯣꯏ ꯉꯥꯏꯍꯥꯛ ꯕ꯭ꯔꯦꯛ ꯀꯩꯅꯣ ꯇꯧꯕ ꯑꯣꯏꯅ ꯑꯩꯈꯣꯏ ꯍꯥꯏꯐꯦꯠꯇꯪ ꯑꯝꯇ ꯃꯥꯔꯤꯖꯒꯦꯅ ꯇꯧꯕꯅꯦ ꯃꯌꯥꯝ꯫ ꯆꯤꯌꯔ! ꯑꯩꯈꯣꯏꯒꯤ ꯃꯥꯔꯤꯅ ꯃꯌꯥꯝ ꯑꯩꯈꯣꯏꯗꯤ ꯁꯤ ꯑꯣꯏꯅ ꯇꯧꯔꯦ, ꯑꯩꯈꯣꯏ ꯂꯣꯀꯦꯜꯒꯤ ꯑꯣꯏꯅ ꯇꯧꯖꯔꯦ ꯀꯥꯏ꯫ ꯑꯁ, ꯁꯤꯗꯤ ꯍꯥꯎꯔꯅꯤ ꯚꯥꯏꯀꯣ꯫ ꯃꯩ ꯇꯥꯔꯦ ꯀꯩꯅꯣ ꯁꯤꯗ꯫ ꯀꯌꯥ ꯆꯥ ꯐꯪꯗꯦ, ꯁꯦꯠꯅꯤꯡꯕꯁꯨ ꯁꯦꯠꯄ ꯉꯝꯗꯦ꯫ ꯁꯤꯗꯤ ꯍꯤꯡꯕꯒꯤ ꯃꯍꯥꯎ ꯃꯌꯦꯡ ꯇꯥꯔꯛꯂꯦ꯫ ꯑꯩꯒꯤ ꯏꯁꯥ ꯃꯄꯨꯡ ꯐꯥꯔꯛꯄꯗ ꯑꯩꯅ ꯋꯥꯖꯩ꯫ ꯂꯩꯀꯥꯏꯒꯤ ꯏꯆꯟꯅꯤ ꯍꯥꯏꯔꯕꯁꯨ꯫ ꯅꯨꯄꯤ ꯅꯨꯄꯤꯅ ꯄꯨꯔꯛꯄꯒ ꯍꯣꯁꯀꯤꯁꯦ꯫ ꯑꯩ ꯅꯨꯄꯤ ꯂꯥꯏꯔꯤꯛ ꯊꯤ ꯌꯥꯕ ꯍꯥꯏꯇꯥꯔꯦ꯫ ꯅꯨꯄꯤ ꯊꯤꯅꯤꯡꯉꯦꯗ꯫ ꯄꯨꯡ 11ꯗꯒꯤ ꯆꯥꯛꯁꯦ ꯑꯩꯅ ꯅꯝꯃ ꯄꯨꯔꯛꯄꯅꯦꯕ꯫ ꯃꯅꯤꯡ ꯋꯥ ꯀꯥꯕꯅꯤ꯫ ꯅꯨꯄꯤꯅ ꯄꯨꯔꯛꯄꯅꯦꯕꯀꯣ? ꯅꯨꯄꯤ ꯄꯨꯔꯛꯄꯅꯦ꯫ ꯚꯥꯏ, ꯑꯩꯈꯣꯏ ꯅꯨꯄꯤ ꯊꯤꯔꯁꯦ꯫ ꯅꯨꯄꯤ ꯊꯤꯅꯤꯡꯉꯦ꯫ ꯅꯨꯄꯤ ꯊꯤꯔꯁꯦ꯫ ꯌꯥꯔꯦ, ꯌꯥꯔꯦ, ꯑꯗꯣ ꯚꯥꯏ, ꯅꯣꯏ ꯁꯥꯏꯁꯦ ꯅꯪꯅ ꯅꯨꯄꯤ ꯊꯤꯔꯁꯦ, ꯅꯨꯄꯤ ꯊꯤꯔꯁꯦ꯫ ꯀ꯭ꯋꯥꯂꯤꯇꯤ ꯑꯐꯕ ꯄꯨꯔꯛꯑꯦꯕ ꯃꯥꯅ꯫ ꯅꯨꯄꯤ ꯊꯤꯔꯁꯦ, ꯌꯥꯔꯦ꯫ ꯑꯩꯈꯣꯏ ꯇꯣꯝꯕ ꯍꯥꯏꯅꯤꯡꯉꯤꯁꯦ꯫ ꯀ꯭ꯋꯥꯂꯤꯇꯤ ꯑꯐꯕ ꯄꯨꯔꯛꯑꯦꯕ꯫ ꯚꯥꯏ꯫ ꯆꯥꯛꯁꯦ ꯍꯧꯖꯤꯛꯐꯥꯎ ꯁꯥ ꯂꯩꯔꯝꯃꯦ, ꯑꯗꯨꯅ ꯅꯨꯄꯤ ꯊꯤꯕꯁꯦ ꯌꯥꯝ ꯀꯥꯟꯅ ꯂꯩꯔꯝꯃꯦ꯫ ꯄꯣꯛꯑꯦ, ꯄꯣꯛꯑꯦ꯫ ꯑꯩꯈꯣꯏ ꯚꯥꯏꯒꯤ ꯁꯥꯏ꯫ ꯁ꯭ꯋꯤꯇꯥ, ꯁ꯭ꯋꯤꯇꯥ, thank you very much. ꯑꯩꯈꯣꯏꯒꯤ ꯆꯥꯛꯁꯦ ꯍꯧꯖꯤꯛꯐꯥꯎ ꯁꯥ ꯂꯩꯔꯝꯃꯦ꯫ ꯑꯗꯨ ꯅꯨꯄꯤ ꯊꯤꯕꯁꯦ ꯀꯥꯟꯅꯩꯀꯣ ꯃꯌꯥꯝ? ꯅꯨꯄꯤ ꯊꯤꯅꯕ ꯇꯧꯔꯁꯤꯀꯣ꯫ ꯅꯨꯄꯤ ꯊꯤꯅꯕ ꯇꯧꯔꯁꯦ꯫ ꯅꯨꯄꯤ ꯊꯤꯔꯁꯦ꯫ ꯑꯩꯈꯣꯏ ꯅꯨꯄꯤ ꯊꯤꯅꯕ ꯇꯧꯔꯁꯦ꯫ ꯑꯩꯈꯣꯏ ꯁꯔꯗꯥꯔꯒꯤꯁꯨ ꯑꯩꯈꯣꯏ ꯅꯨꯄꯤ, ꯑꯩꯈꯣꯏ ꯃꯔꯤ ꯅꯨꯄꯤ ꯊꯤꯗ꯭ꯔꯤ꯫ ꯅꯨꯄꯤ ꯊꯤꯅꯕ ꯇꯧꯔꯁꯤ꯫ ꯑꯩꯈꯣꯏ ꯚꯥꯏ ꯅꯨꯄꯤ ꯊꯤꯗꯅ ꯌꯦꯡꯉꯣ, ꯑꯩꯈꯣꯏ ꯆꯥꯛ ꯑꯁꯥ ꯑꯁꯥꯕ ꯆꯥ ꯐꯪꯉꯦ꯫ ꯑꯩꯁꯨ ꯅꯨꯄꯤ ꯊꯤꯔꯒꯦ ꯚꯥꯏ꯫ ꯊꯤꯔꯣ, ꯊꯤꯔꯣ, ꯏꯇꯥꯎ꯫ ꯊꯤꯔꯁꯦ꯫ ꯁꯤꯗ ꯑꯩꯈꯣꯏ ꯚꯥꯏ ꯍꯣꯏꯗ ꯑꯃꯨꯛ ꯑꯩꯈꯣꯏ ꯆꯉꯥꯡ ꯊꯛꯄ ꯑꯣꯏꯅ ꯍꯥꯏꯐꯦꯠ ꯂꯥꯛꯑꯦ꯫ ꯇꯨꯝꯅꯕꯅ ꯉꯁꯥꯏ ꯆꯥꯁꯟ ꯊꯛꯆꯤꯟꯒꯤ ꯃꯌꯥꯝꯗꯣ꯫ ꯑꯩꯈꯣꯏ ꯚꯥꯏ ꯍꯣꯏꯗꯤ ꯃꯇꯝ ꯆꯥꯅ ꯃꯌꯨꯝ ꯄꯥꯜꯍꯧꯔꯃꯤꯅ ꯑꯩꯈꯣꯏ ꯅꯨꯡꯁꯤ ꯅꯨꯡꯁꯤꯔꯕ ꯏꯆꯥ ꯃꯌꯥꯝ, ꯏꯆꯥ ꯂꯩꯔꯦ, ꯃꯌꯥꯝ ꯅꯠꯇꯦꯀꯣ, ꯑꯉꯥꯡ ꯑꯃ ꯂꯩꯔꯦ꯫ ꯅꯠꯇ꯭ꯔ ꯕꯦꯝꯃ? ꯃꯥꯅꯤꯀꯣ? ꯑꯣꯀꯦ꯫ ꯑꯩꯈꯣꯏ ꯚꯥꯏ ꯍꯣꯏ ꯃꯌꯨꯝꯗ ꯁꯨꯝ ꯂꯥꯛꯑꯝꯃꯤꯅꯦ꯫ ꯑꯩꯈꯣꯏ ꯏꯃꯥꯟꯅꯕ ꯍꯣꯏ ꯃꯇꯝ ꯆꯥꯅꯁꯦ ꯃꯌꯨꯝ ꯄꯥꯟꯕꯁꯦ ꯑꯉꯥꯡꯒ ꯂꯣꯏꯁꯦ ꯌꯦꯡꯉꯣ꯫ ꯑꯩꯈꯣꯏꯈꯩꯁꯨ ꯚꯥꯏ ꯌꯥꯝ ꯀꯨꯏꯍꯟꯕ ꯌꯥꯗ꯭ꯔꯦꯀꯣ꯫ ꯑꯁ, ꯃꯩꯒ ꯃꯨꯠꯈ꯭ꯔꯦ ꯑꯩꯈꯣꯏꯁꯦ ꯌꯦꯡꯉꯣ꯫ ꯑꯩꯈꯣꯏꯁꯦ ꯇꯁꯦꯡꯅ ꯑꯃꯨꯛ ꯌꯥꯗ꯭ꯔꯕꯖꯥꯠꯅꯤ꯫ ꯋꯥꯍꯩꯁꯦ ꯇꯥꯕꯗ ꯃꯩ ꯃꯨꯠꯈ꯭ꯔꯦ꯫ ꯁꯦ, ꯅꯝꯈ꯭ꯔꯣ꯫ ꯅꯝꯗ꯭ꯔꯤꯕꯁꯦ? ꯅꯝꯃꯕꯅꯦ꯫ ꯉꯁꯤꯗꯤ ꯑꯩꯈꯣꯏ ꯃꯌꯥꯝ ꯄꯨꯟꯕ ꯉꯁꯤ ꯌꯥꯝ ꯊꯤ ꯅꯨꯡꯉꯥꯏꯔꯦꯀꯣ ꯄꯨꯟꯕ ꯑꯩꯈꯣꯏ꯫ ꯅꯨꯡꯉꯥꯏꯔꯦ, ꯅꯨꯡꯉꯥꯏꯔꯦ꯫ ꯑꯣꯀꯦ, ꯒꯨꯗ ꯅꯥꯏꯠ꯫ ꯑꯩꯈꯣꯏꯅ ꯄꯨꯟꯕ ꯑꯣꯏꯁꯦ꯫ ꯃꯌꯥꯝ, ꯉꯁꯤꯒꯤꯗꯤ ꯄꯨꯟꯕ ꯌꯥꯝ ꯅꯨꯡꯉꯥꯏꯔꯦ꯫ ꯑꯩꯈꯣꯏ ꯏꯁꯥ ꯏꯁꯥꯒꯤ, ꯑꯩꯈꯣꯏ ꯂꯝꯗ, ꯏꯁꯥ ꯏꯁꯥꯒꯤ ꯏꯔꯝꯗꯝꯗ ꯍꯟꯅꯕ ꯇꯧꯖꯔꯒꯦ꯫ ꯑꯣ, ꯇꯧꯖꯔꯒꯦ꯫ ꯑꯗꯣ ꯃꯌꯥꯝ ꯁꯨꯃꯥꯏꯅ ꯑꯃꯨꯛ ꯈꯨꯗꯣꯡꯆꯥꯕ ꯃꯇꯝꯗ ꯑꯃꯨꯛ ꯑꯩꯈꯣꯏ ꯏꯃꯥꯟꯅꯕꯈꯩ ꯅꯨꯡꯁꯤꯅꯕꯒꯤ ꯀꯩꯅꯣꯗꯀꯣ, ꯀꯥꯎꯊꯣꯛꯅꯗꯕ ꯑꯣꯏꯅ ꯑꯩꯈꯣꯏ ꯃꯔꯛ ꯃꯔꯛꯇ ꯑꯃꯨꯛ ꯄꯨꯟꯕ ꯉꯝꯅꯕ ꯍꯣꯠꯅꯔꯁꯦ꯫ ꯑꯣꯀꯦ꯫ ꯉꯁꯤꯒꯤꯗꯤ ꯀꯥꯏꯅꯔꯁꯦ꯫ ꯀꯥꯏꯅꯔꯁꯦ꯫ ꯌꯥꯏꯐꯔꯦ꯫ ꯌꯥꯏꯐꯔꯦ, ꯌꯥꯏꯐꯔꯦ꯫ ꯑꯣꯀꯦ꯫